ꯑꯝꯇ ꯉꯥꯏꯕꯤꯈꯣ꯫ ꯏꯕꯨꯡꯉꯣ, ꯏꯕꯨꯡꯉꯣ꯫ ꯑꯩꯈꯣꯏ ꯂꯩꯀꯥꯏꯁꯤꯗ ꯚꯣꯠ ꯈꯣꯝꯕ ꯆꯪꯉꯛꯄ ꯌꯥꯔꯣꯏ꯫ ꯏꯕꯨꯡꯉꯣ, ꯁꯥꯎꯅꯨ꯫ ꯋꯥꯔꯤꯁꯦ ꯇꯞꯅ ꯐꯖꯅ ꯈꯟꯅꯁꯤ꯫ ꯐꯅ ꯐꯅ ꯍꯥꯏꯅꯔ ꯂꯣꯏꯔꯦ ꯀꯩꯅꯣ꯫ ꯚꯣꯠ ꯃꯌꯥꯁꯤꯗ ꯇꯦꯇꯔ ꯁꯥꯟꯅꯔꯒ ꯇꯥ ꯇꯧꯕꯤꯔꯅꯨ꯫ ꯊꯕꯛꯇꯣ ꯍꯥꯞꯄ ꯉꯝꯗ꯭ꯔꯗꯤ ꯁꯦꯟꯗꯣ ꯍꯟꯗꯣꯔꯛꯑꯣ꯫ ꯀꯌꯥꯝ ꯀꯨꯏꯔꯦ ꯃꯇꯝ ꯊꯥ ꯊꯥ ꯂꯥꯛꯏꯁꯦ? ꯂꯥꯛꯏꯉꯩꯁꯦ ꯁꯦꯟꯗꯣ ꯍꯟꯗꯣꯛꯄꯤꯔꯛꯑꯣ꯫ ꯃꯗꯨꯒꯤ ꯋꯥꯐꯝꯗꯨꯗꯤ ꯑꯣꯐꯤꯁꯇ ꯉꯥꯡꯅꯗꯧꯅꯤ꯫ ꯑꯣꯐꯤꯁꯇ ꯑꯣꯏꯅ ꯂꯥꯛꯄꯤꯔꯣ꯫ ꯍꯦ ꯍꯦ, ꯑꯣꯐꯤꯁꯇ ꯑꯝꯇ ꯂꯥꯛꯎ꯫ ꯐꯖꯅ ꯈꯟꯅꯁꯤ꯫ ꯏꯂꯦꯛꯁꯟꯁꯤꯒꯤ ꯃꯃꯥꯡꯗ ꯁꯣꯏꯗꯅ ꯍꯟꯗꯣꯛꯀꯅꯤ ꯅꯪꯒꯤ ꯁꯦꯟꯗꯣ꯫ ꯅꯋꯥ ꯂꯧꯗꯦ꯫ ꯑꯩꯅ ꯑꯣꯐꯤꯁꯇ ꯂꯥꯛꯈꯤꯕꯗꯣ ꯀꯌꯥꯔꯛꯅꯣ? ꯎꯅꯕ ꯌꯥꯅꯤꯒ ꯌꯥꯔꯣꯏꯒ꯫ ꯃꯤ ꯈꯔꯒ ꯑꯔꯨꯕ ꯋꯥꯔꯤ ꯁꯥꯟꯅꯔꯤ ꯈꯔ ꯍꯥꯏ꯫ ꯀꯦꯟꯗ꯭ꯔꯒꯤ ꯃꯤ ꯎꯅꯕ ꯅꯨꯃꯤꯠ ꯇꯥꯏ ꯇꯥꯗꯦꯒ꯫ ꯅꯣꯡ ꯐꯥꯗꯣꯛ ꯎꯅꯕꯗꯅ 5ꯅꯤ ꯂꯩꯔ ꯂꯥꯛꯑꯣ, 10ꯅꯤ ꯂꯩꯔ ꯂꯥꯛꯑꯣ, ꯁꯣꯏꯗꯅ ꯄꯤꯔꯒꯦ꯫ ꯅꯨꯃꯤꯠ ꯊꯥ ꯊꯥ ꯂꯥꯛꯏꯁꯦ ꯀꯌꯥꯝ ꯀꯨꯏꯔꯒꯦ? ꯆꯍꯤ ꯀꯌꯥ ꯁꯨꯖꯜꯂꯛꯑꯒꯦꯕ? ꯁꯦꯟ ꯍꯟꯗꯣꯛꯇꯣꯏꯁꯦ ꯑꯩꯒꯤꯁꯨꯅꯦ꯫ ꯀꯦꯟꯗ꯭ꯔꯒꯤ ꯃꯤꯅꯦ ꯈꯪꯅ ꯈꯪꯅ ꯁꯦꯟ ꯊꯧꯕ ꯂꯥꯛꯄ ꯃꯤꯗ ꯁꯦꯀ꯭ꯌꯨꯔꯤꯇꯤꯅ ꯍꯦꯛꯇ ꯆꯪꯍꯟꯗꯕ꯫ ꯁꯤꯕꯨ ꯆꯠꯅꯕ꯭ꯔꯣ? ꯚꯣꯠ ꯈꯣꯝꯕꯒ ꯂꯥꯏꯔꯤ꯫ ꯁꯦꯟ ꯁꯤꯡꯅꯕꯒꯤꯅꯦ, ꯑꯔꯦꯞꯄ ꯅꯨꯃꯤꯠ ꯑꯃ ꯍꯥꯏꯔꯝꯃꯨ꯫ ꯃꯌꯥꯝ, ꯃꯌꯥꯝ, ꯀꯔꯞꯁꯟꯅ ꯍꯥꯔꯕ MLAꯗꯤ ꯂꯩꯀꯥꯏꯁꯤ ꯆꯪꯍꯜꯂꯣꯏꯁꯤ꯫ ꯇꯁꯦꯡꯅ ꯑꯩꯗꯤ ꯃꯤꯌꯥꯝꯒꯤ ꯃꯤꯍꯨꯠ ꯑꯣꯏꯕ ꯚꯣꯠ ꯂꯦꯞꯄꯁꯦ ꯀꯌꯥ ꯄꯥꯝꯖꯗꯕꯅꯤ꯫ ꯁꯦꯜꯁꯨ ꯄꯥꯏꯖꯗꯦ, ꯏꯔꯛ ꯏꯊꯨꯝꯁꯨ ꯂꯩꯖꯗꯦ꯫ ꯑꯩꯅ ꯆꯦꯟ ꯆꯣꯡꯗꯅ ꯁꯨꯕ ꯅꯣꯝꯕꯗ ꯐꯪꯖꯔꯛꯄ ꯈꯔꯅ ꯍꯧꯖꯤꯛ ꯍꯧꯖꯤꯛꯃꯛ ꯍꯤꯡꯅꯕ ꯍꯣꯠꯅꯕꯗ ꯈꯨꯗꯣꯡꯊꯤꯕ ꯀꯌꯥ ꯃꯥꯌꯣꯛꯅꯔꯤꯕ ꯑꯃꯗꯤ ꯑꯋꯥ ꯑꯅꯥ ꯇꯥꯔꯕ ꯐꯤꯕꯝ ꯆꯥꯗ꯭ꯔꯕ ꯀꯌꯥꯗ ꯀꯠꯊꯣꯛꯆꯕꯅꯤ꯫ ꯂꯝꯕꯤ ꯊꯣꯡ ꯅꯥꯇꯩ ꯌꯥꯝ ꯆꯥꯗ꯭ꯔꯕ, ꯂꯩꯉꯥꯛꯅꯁꯨ ꯍꯟꯅ ꯌꯦꯡꯕꯤꯗ꯭ꯔꯕ, ꯑꯩꯅ ꯊꯦꯡꯅꯖꯕ ꯃꯐꯝꯁꯤꯡꯕꯨ ꯑꯩꯅ ꯉꯝꯖꯕ ꯊꯥꯛꯇ ꯁꯦꯝꯒꯠ ꯁꯥꯒꯠꯆꯒꯅꯤ꯫ ꯇꯁꯦꯡꯅꯃꯛ ꯑꯩꯅ ꯄꯥꯝꯖꯕꯗꯤ ꯑꯩꯒꯤ ꯄꯨꯟꯁꯤꯁꯦ ꯃꯤꯌꯥꯝꯒꯤꯗꯃꯛ ꯀꯠꯊꯣꯛꯆꯕꯗꯨꯅꯤ꯫ ꯑꯩꯒꯤ ꯍꯛꯆꯥꯡꯁꯤ ꯐꯥꯎꯕ ꯁꯤꯔꯒ ꯃꯩ ꯊꯥꯗꯣꯛꯇꯨꯅ ꯑꯔꯦꯝꯕꯗ ꯃꯥꯡꯗꯧ ꯁꯔꯨꯛꯄꯨꯗꯤ ꯗꯣꯅꯦꯠ ꯇꯧꯖꯈ꯭ꯔꯕꯅꯤ꯫ ꯑꯗꯨꯕꯨ ꯃꯁꯤꯃꯛꯅ ꯃꯌꯥꯝꯒꯤ ꯃꯤꯍꯨꯠ ꯑꯣꯏꯒꯦ, ꯂꯩꯉꯥꯛ ꯄꯥꯏꯕ ꯌꯥꯎꯒꯦ ꯍꯥꯏꯕꯁꯤꯃꯗꯤ ꯅꯣꯡꯃꯇ ꯈꯟꯖꯕ ꯂꯩꯖꯈꯤꯗꯦ꯫ ꯑꯩꯅ ꯂꯩꯖꯔꯤꯕ ꯂꯩꯀꯥꯏꯁꯤꯗ ꯅꯠꯇꯅ ꯀꯦꯟꯗ꯭ꯔꯁꯤꯗ ꯂꯩꯕꯤꯔꯤꯕ ꯂꯩꯀꯥꯏ ꯂꯩꯀꯥꯏꯒꯤ ꯑꯍꯜ ꯂꯃꯟ ꯀꯌꯥ, ꯃꯔꯨꯞ ꯃꯄꯥꯡ ꯀꯌꯥꯅ ꯍꯟꯗꯛꯀꯤ ꯃꯤꯈꯜꯁꯤꯗ ꯃꯤꯔꯦꯞ ꯑꯃ ꯑꯣꯏꯗꯕ ꯌꯥꯗꯦ, ꯑꯉꯝ ꯑꯉꯝꯕ ꯃꯇꯦꯡ ꯄꯥꯡꯒꯅꯤꯅ ꯃꯌꯥꯝꯅ ꯀꯟꯅ ꯍꯥꯏꯕꯤꯕꯗꯒꯤ ꯑꯩ ꯃꯌꯥꯝꯒꯤ ꯃꯥꯏ ꯉꯥꯛꯆꯕꯅꯤ꯫ ꯃꯌꯥꯝꯒꯤ ꯊꯧꯖꯥꯜꯗꯒꯤ ꯍꯟꯗꯛꯀꯤ ꯃꯤꯈꯜꯁꯤꯗ ꯑꯩꯅ ꯃꯥꯏ ꯄꯥꯛꯄ ꯇꯥꯔꯒꯗꯤ ꯑꯩꯅ ꯄꯥꯏꯈꯠꯆꯒꯗꯕ ꯏꯊꯧꯗꯥꯡ ꯈꯔ ꯍꯥꯏꯖꯒꯦ꯫ ꯑꯍꯥꯟꯕꯗ, ꯃꯅꯤꯄꯨꯔꯒꯤ ꯉꯝꯈꯩ ꯑꯃꯗꯤ ꯌꯦꯜꯍꯧꯃꯤ ꯀꯟꯅꯕ ꯍꯣꯠꯅꯕꯗ ꯁꯦꯟꯇꯔꯒꯤ ꯋꯥ ꯇꯥꯖꯔꯣꯏ꯫ ꯑꯅꯤꯁꯨꯕꯗ, ꯂꯝꯗꯝꯁꯤꯗꯒꯤ ꯀꯔꯞꯁꯟ ꯃꯔꯨ ꯐꯪꯅ ꯃꯨꯊꯠꯀꯅꯤ꯫ ꯑꯍꯨꯝꯁꯨꯕꯗ, ꯎꯃꯪ ꯀꯣꯛꯊꯣꯛꯇꯨꯅ ꯃꯍꯧꯁꯥꯒꯤ ꯈꯜ ꯀꯥꯏꯍꯟꯕ ꯑꯃꯗꯤ ꯄꯣꯄꯤꯅꯆꯤꯡꯕ ꯊꯥꯔꯝꯕꯁꯤꯡ ꯑꯃꯠꯇ ꯆꯤꯛꯊꯗꯅ ꯐꯥꯒꯠꯂꯒ ꯃꯤꯌꯥꯝ ꯃꯃꯥꯡꯗ ꯐꯥꯁꯤ ꯇꯧꯗꯨꯅ ꯍꯥꯠꯄꯒꯤ ꯂꯣ ꯑꯃ ꯁꯦꯝꯅꯅꯕ ꯍꯣꯠꯅꯒꯅꯤ꯫ ꯃꯔꯤꯁꯨꯕꯗ, ꯂꯩꯉꯥꯛꯀꯤ ꯊꯕꯛ ꯑꯃ ꯂꯧꯔꯛꯄ ꯃꯇꯝꯗ ꯏꯟꯇꯔꯚ꯭ꯌꯨ ꯂꯣꯏꯕꯒ ꯈꯨꯗꯛꯇ ꯔꯤꯖꯜ ꯍꯥꯏꯗꯣꯛꯄꯒꯤ ꯂꯣ ꯑꯃ ꯍꯥꯞꯅꯕ ꯍꯣꯠꯅꯖꯒꯅꯤ꯫ ꯃꯉꯥꯁꯨꯕꯗ, ꯅꯨꯄꯤ ꯑꯉꯥꯡꯗ ꯇꯦꯝꯁꯤꯡꯅꯕ, ꯅꯨꯄꯤꯒꯤ ꯀ꯭ꯔꯥꯏꯝꯗ ꯆꯦꯟꯅꯕꯁꯤꯡ ꯈꯨꯗꯛꯇ ꯑꯍꯛꯄ ꯆꯩꯔꯥꯛ ꯄꯤꯅꯕ ꯍꯣꯠꯅꯒꯅꯤ꯫ ꯃꯤꯌꯥꯝꯅ ꯅꯤꯡꯊꯧꯅꯤ, ꯂꯩꯉꯥꯛꯄꯅ ꯃꯤꯅꯥꯏꯅꯤ ꯍꯥꯏꯕ ꯋꯥꯈꯜꯁꯦ ꯄꯨꯛꯅꯤꯡꯗ ꯆꯦꯠꯅ ꯊꯝꯖꯔꯒ ꯃꯤꯌꯥꯝꯒꯤꯗꯃꯛ ꯄꯨꯟꯁꯤꯁꯦ ꯀꯠꯊꯣꯛꯄ ꯉꯝꯕ ꯑꯣꯏꯖꯒꯦꯗꯅ ꯂꯝꯗꯝꯁꯤꯕꯨ ꯀꯣꯟꯕꯤꯔꯤꯕ ꯏꯕꯨꯙꯧ ꯏꯕꯦꯟꯗꯧꯒꯤ ꯃꯥꯡꯁꯤꯗ ꯋꯥꯁꯛꯆꯔꯤ꯫ ꯃꯇꯥꯡꯁꯤꯗ ꯇꯦꯟꯁꯤꯟꯖꯔꯒꯦ꯫ ꯃꯌꯥꯝ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯑꯅꯧꯕ ꯑꯍꯣꯡꯕ ꯂꯩꯉꯥꯛ ꯑꯃ ꯂꯥꯛꯅꯕꯒꯤꯗꯃꯛ ꯃꯤꯌꯥꯝꯅ ꯊꯥꯖꯕ ꯑꯃꯒ ꯂꯣꯏꯅꯅ ꯍꯟꯗꯛꯀꯤ ꯃꯤꯈꯜ ꯑꯁꯤꯗ ꯃꯤꯔꯦꯞ ꯑꯃ ꯑꯣꯏꯅꯕꯒꯤꯗꯃꯛ ꯄꯨꯊꯣꯛꯆꯔꯤꯕ ꯃꯔꯨꯞ ꯋꯥꯏꯈꯣꯝ ꯃꯉꯥꯟ ꯁꯅꯥꯒꯤ ꯄꯨꯛꯅꯤꯡꯒꯤ ꯑꯣꯏꯕ ꯄꯥꯡꯊꯣꯛꯀꯦꯅ ꯈꯟꯕ ꯊꯧꯗꯥꯡ ꯈꯔ ꯋꯥꯁꯛ ꯑꯃꯒ ꯂꯣꯏꯅꯅ ꯃꯤꯌꯥꯝ ꯃꯥꯡꯗ ꯊꯝꯕꯤꯈ꯭ꯔꯦ꯫ ꯇꯁꯦꯡꯅ ꯂꯩꯉꯥꯛꯂꯣꯟꯒꯤ ꯃꯌꯣꯟꯗꯤ ꯐꯨꯔꯨꯞ ꯀꯟꯕꯅꯤ꯫ ꯐꯨꯔꯨꯞ ꯀꯟꯅꯅꯕ ꯄꯣꯂꯤꯇꯤꯛꯁ ꯇꯧꯁꯤ꯫ ꯉꯁꯤꯒꯤ ꯑꯆꯨꯝꯕ ꯄꯣꯂꯤꯇꯤꯛꯁꯅ ꯑꯩꯈꯣꯏꯒꯤ ꯇꯨꯡꯒꯤ ꯃꯤꯔꯣꯜꯒꯤꯗꯃꯛ, ꯍꯌꯦꯡꯒꯤꯗꯃꯛ ꯂꯥꯏꯕꯛ ꯁꯦꯝꯒꯗꯧꯔꯤꯕꯅꯤ꯫ ꯃꯤꯐꯝꯁꯤ ꯃꯈꯥ ꯆꯠꯊꯗ꯭ꯔꯤꯉꯩꯗ ꯑꯩ ꯁ꯭ꯂꯣꯒꯥꯟ ꯈꯔ ꯂꯥꯎꯖꯔꯛꯀꯦ꯫ ꯃꯌꯥꯝ ꯑꯃꯠꯇ ꯑꯣꯏꯅ ꯈꯨꯝꯕꯤꯔꯛꯎ꯫ ꯗꯥꯏꯇ ꯂꯩꯕ ꯏꯔꯩꯆꯥ ꯑꯃ! ꯃꯤꯈꯜꯗ ꯁꯦꯜ ꯂꯧꯗꯨꯅ ꯏꯁꯥꯒꯤ ꯍꯛ! ꯃꯇꯤꯛ ꯆꯥꯕ ꯃꯤꯍꯨꯠ! ꯑꯐꯕ ꯂꯩꯉꯥꯛ! ꯀꯪꯂꯩꯄꯥꯛ ꯏꯃꯥꯅ! ꯑꯣ, ꯂꯥꯛꯑꯦ, ꯂꯥꯛꯑꯦ꯫ ꯌꯧꯔꯛꯇꯣꯔꯦ꯫ ꯊꯝꯃꯣ, ꯊꯝꯃꯣ꯫ ꯍꯣꯏ, ꯍꯣꯏ, ꯌꯧꯁꯤꯜꯂꯛꯑꯒꯦꯅꯦ꯫ ꯍꯣꯏꯅꯦ, ꯍꯣꯏꯅꯦ꯫ ꯅꯪꯅ ꯑꯁꯨꯛ ꯌꯥꯝ ꯃꯤ ꯎꯁꯤꯠꯇ꯭ꯔꯤꯁꯦ ꯀꯩꯒꯤꯅꯣ? ꯃꯦꯝꯆꯥ, ꯑꯩ ꯀꯩꯅꯣꯝ ꯇꯧꯔꯦ, ꯊꯝꯃꯒꯦ꯫ ꯅꯪ ꯆꯠꯇꯣꯏꯁꯦ ꯀꯥꯏꯗꯅꯣ? ꯀꯗꯥꯏꯗꯅꯣꯕ? MLA ꯅꯣꯡꯂꯦꯟꯒꯤ ꯃꯤꯇꯤꯡꯗꯣ ꯉꯥꯛꯇꯪ ꯌꯥꯎꯔꯨꯁꯦꯅ ꯏꯆꯦ ꯃꯦꯝꯆꯥꯅ ꯍꯥꯏꯔꯛꯄ, ꯑꯗꯨꯒꯤ ꯆꯠꯂꯨꯒꯦ ꯇꯧꯅꯦ꯫ ꯉꯁꯤ ꯅꯅꯝ ꯁꯣꯏꯗꯅ ꯇꯠꯀꯅꯤ ꯅꯪ꯫ ꯀꯨꯏꯔꯣꯏꯌꯦ꯫ ꯃꯤꯇꯤꯡ ꯂꯥꯛꯄꯈꯩ 1000ꯁꯨ ꯌꯦꯟꯅꯤ ꯍꯥꯏꯌꯦ꯫ ꯀꯨꯏꯔꯣꯏꯁꯦ, ꯑꯩ ꯁꯠ ꯍꯜꯂꯛꯀꯦ꯫ ꯍꯣꯏ꯫ ꯏꯃꯥ! ꯃꯤ ꯎꯁꯤꯠꯇꯕ ꯇꯧꯅꯨ꯫ ꯑꯔꯦꯝꯕ ꯁꯦꯟ ꯌꯥꯝ ꯄꯥꯝꯒꯅꯨ꯫ ꯃꯤꯇꯤꯡ ꯇꯧꯕꯗ ꯁꯦꯟ ꯌꯦꯜꯂꯒ ꯃꯤ ꯈꯣꯝꯃꯤꯁꯤꯡꯁꯦ, ꯃꯁꯤ ꯋꯥ ꯂꯣꯏꯔꯕꯅꯤ꯫ ꯃꯤꯌꯥꯝꯅ ꯌꯥꯗ꯭ꯔꯦ, ꯃꯥꯒꯤ ꯃꯤ ꯂꯩꯇ꯭ꯔꯦ ꯍꯥꯏꯕꯒꯤ ꯈꯨꯗꯝꯅꯤ꯫ ꯃꯁꯜ ꯄꯋꯥꯔ, ꯃꯅꯤ ꯄꯋꯥꯔꯅ ꯚꯣꯠ ꯀꯥꯅꯤ ꯈꯜꯂꯨꯅꯨ꯫ ꯀꯣꯛ ꯌꯥꯎꯗꯕ, ꯑꯔꯦꯝ ꯑꯄꯥ ꯑꯄꯥꯝꯕ ꯅꯣꯏꯗ ꯍꯥꯠꯂ ꯂꯣꯏꯔꯦ, ꯍꯣꯏ꯫ ꯀꯩꯅꯣ? ꯍꯥ? ꯆꯥꯁꯤꯕꯨ ꯊꯛꯅꯤꯡꯗ꯭ꯔꯕꯣ? ꯅꯪ ꯆꯥ ꯂꯣꯜꯂꯛꯄ꯭ꯔꯥ? ꯑꯩ ꯊꯛꯅꯤꯡꯗꯦ꯫ ꯇꯣꯝꯕ, ꯃꯤꯈꯨ, ꯆꯥꯝꯕ, ꯐꯩꯖꯥꯎ ꯍꯣꯏ ꯀꯅꯥꯝ ꯂꯥꯛꯇ꯭ꯔꯕ꯭ꯔꯥ? ꯂꯥꯛꯇ꯭ꯔꯦꯗ ꯀꯅꯥꯝꯇ꯫ ꯚꯣꯠ ꯍꯦꯛ ꯀꯥꯗꯕꯗꯒꯤ ꯇꯨꯃꯤꯠ ꯐꯥꯎ ꯄꯥꯏꯔꯗ꯭ꯔꯦ꯫ ꯂꯥꯛꯇꯁꯅꯨ꯫ ꯀꯅꯥꯝꯇ ꯂꯥꯛꯇꯁꯅꯨ꯫ ꯏꯊꯟꯇ ꯈꯜꯂꯨꯕꯗ ꯏꯀꯥꯏꯕꯅ ꯍꯤꯡꯗ꯭ꯔꯕ ꯑꯩꯒꯤ ꯏꯅꯥꯛꯇ ꯀꯅꯥ ꯂꯥꯛꯅꯤꯡꯗꯣꯏꯅꯣ? ꯂꯩꯕꯥꯛ ꯃꯤꯌꯥꯝꯒꯤ ꯄꯨꯛꯅꯤꯡ ꯏꯍꯨꯟ ꯈꯪꯖꯅꯗꯅ ꯄꯋꯥꯔ ꯄꯥꯏꯔꯕꯅꯤ, ꯉꯝꯃꯕꯅꯤ ꯍꯥꯏꯗꯅ ꯏꯁꯥꯒꯤ ꯀꯥꯟꯅꯕꯗ ꯈꯜꯂꯨꯕ, ꯁꯦꯟ ꯊꯥꯗꯔꯒ ꯚꯣꯠ ꯀꯥꯅꯤ ꯈꯜꯂꯨꯕ꯫ ꯉꯁꯤꯗꯤ ꯃꯅꯤ ꯄꯋꯥꯔ, ꯃꯁꯜ ꯄꯋꯥꯔꯒꯤ ꯃꯇꯝ ꯂꯣꯏꯈ꯭ꯔ ꯃꯥꯜꯂꯦ꯫ ꯊꯝꯂꯦ꯫ ꯏꯁꯤꯡ ꯈꯤꯇ ꯄꯨꯔꯛꯑꯣ꯫ ꯑꯩ ꯀꯣꯛ ꯉꯥꯎꯔꯦ꯫ ꯀꯔꯤꯒꯤ ꯀꯣꯇꯥ? ꯀꯅꯥꯒꯤ ꯀꯣꯇꯥ? ꯃꯃꯥꯡꯒꯤ ꯂꯩꯉꯥꯛꯅ ꯀꯣꯇꯥ ꯅꯣꯡꯗ ꯈꯥꯏꯕꯗꯣ, ꯁꯤꯟꯖꯥ ꯊꯨꯝꯖꯥ ꯇꯧꯔꯝꯕꯗꯣ, ꯍꯧꯖꯤꯛꯇꯤ ꯌꯥꯔꯣꯏꯀꯣ꯫ ꯑꯦꯅꯤ ꯗꯤꯄꯥꯔꯠꯃꯦꯟ, ꯑꯦꯅꯤ ꯑꯣꯐꯤꯁꯔ, ꯀꯔꯤꯒꯨꯝꯕ ꯃꯔꯝ ꯑꯃꯗ ꯀꯔꯞꯁꯟꯒꯤ ꯏꯚꯤꯗꯦꯟꯁ ꯍꯦꯛ ꯐꯪꯕꯗ, ꯈꯨꯗꯛꯇ ꯇꯔꯃꯤꯅꯦꯠ ꯇꯧꯒꯅꯤ꯫ ꯏꯔꯩꯕꯥꯛꯁꯦ ꯀꯜꯂꯝꯒꯦ, ꯏꯔꯝꯗꯝꯁꯦ ꯆꯥꯎꯈꯠꯂꯝꯒꯦꯅ ꯑꯩꯁꯦ ꯚꯣꯠ ꯂꯦꯞꯄꯛꯈꯤꯕꯅꯤ, ꯀꯥꯔꯛꯈꯤꯕꯅꯤ꯫ ꯁꯦꯟꯖꯥ ꯊꯨꯝꯖꯥ ꯇꯧꯒꯦ, ꯁꯦꯜ ꯇꯥꯟꯒꯦ, ꯄ꯭ꯔꯣꯄꯔꯇꯤ ꯂꯦꯞꯀꯦꯅ ꯑꯩ ꯚꯣꯠ ꯂꯦꯞꯈꯤꯕ ꯅꯠꯇꯦ꯫ ꯇꯉꯥꯏ ꯐꯗ꯭ꯔꯗꯤ, ꯆꯞ ꯆꯥꯕ ꯏꯚꯤꯗꯦꯟꯁ ꯂꯩꯔꯗꯤ, ꯆꯤꯐ ꯃꯤꯅꯤꯁꯇꯔ ꯐꯥꯎꯕ ꯂꯣꯒꯤ ꯃꯇꯦꯡ ꯂꯧꯔꯒ ꯖꯦꯜꯗ ꯊꯝꯒꯅꯤ꯫ ꯌꯥꯔꯦꯀꯣ? ꯑꯣꯀꯦ? ꯁꯥꯔ, ꯑꯃꯨꯛꯇ ꯆꯪꯖꯔꯛꯀꯦ꯫ ꯑꯦ, ꯃꯥꯃꯥ꯫ ꯆꯪꯕꯤꯔꯣ, ꯆꯪꯕꯤꯔꯣ꯫ ꯇꯣꯝꯊꯦꯟ, ꯆꯪꯉꯣ ꯐꯝꯃꯣ꯫ ꯆꯪꯕꯤꯔꯣ, ꯐꯝꯕꯤꯌꯣ, ꯃꯥꯃꯥ꯫ ꯍꯣꯏ, ꯍꯣꯏ, ꯍꯣꯏ꯫ ꯃꯤꯡ ꯑꯗꯨꯝ ꯀꯧꯕꯤꯌꯣ, ꯁꯥꯔꯒ ꯀꯧꯕꯤꯅꯨꯗ, ꯃꯥꯃꯥ꯫ ꯑꯗꯣ, ꯀꯩ ꯇꯥꯟꯅꯁꯤꯒꯦ, ꯃꯥꯃꯥ? ꯀꯩꯁꯨ ꯇꯥꯟꯅꯅꯤꯡꯉꯥꯏ ꯂꯩꯇꯦꯗ꯫ ꯏꯃꯥꯒꯤ ꯊꯕꯛ ꯊꯧꯔꯝ ꯀꯌꯥꯁꯤꯗ ꯄꯦꯟꯃꯟꯈꯤꯗꯅ ꯊꯥꯒꯠꯂꯨꯒꯦ ꯂꯥꯛꯏꯕꯅꯤ꯫ ꯍꯥꯏꯕꯤꯔꯤꯁꯤꯕꯨ ꯀꯩ ꯃꯇꯥꯡꯒꯤꯅꯣ? ꯑꯇꯩ ꯂꯥꯏꯔꯤꯅꯦ, ꯍꯥꯟꯅꯒꯤ MLA ꯃꯤꯅꯤꯁꯇꯔꯁꯤꯡꯗꯨꯗꯤ ꯑꯣꯐꯤꯁꯇ, ꯀ꯭ꯋꯥꯇꯔꯗ ꯎꯅꯕ ꯆꯠꯄꯗ ꯎꯅꯕ ꯌꯥꯅꯤ ꯌꯥꯔꯣꯏ, ꯅꯨꯃꯤꯠ ꯊꯣꯛꯏ ꯊꯣꯛꯇꯦ ꯀꯥꯏꯅ ꯌꯥꯝ ꯇꯧꯏ꯫ ꯅꯪ ꯁꯤꯗ ꯂꯥꯛꯄꯁꯤꯗꯤ ꯑꯣꯟꯊꯣꯛꯅ ꯐ꯭ꯔꯤ ꯑꯣꯏꯈ꯭ꯔꯦꯍꯦ꯫ ꯁꯤꯗꯒꯤ ꯍꯧꯈ꯭ꯔꯦ ꯃꯥꯃꯅ ꯊꯥꯒꯠꯅꯤꯡꯕ꯫ ꯃꯤꯌꯥꯝꯒꯤ ꯄꯥꯈꯣꯜꯂꯣꯏ ꯑꯣꯏꯒꯦ, ꯃꯤꯌꯥꯝꯒꯤ ꯁꯦꯕꯥ ꯇꯧꯖꯒꯦꯅ ꯍꯥꯏꯖꯔꯨꯕꯗ, ꯃꯤꯌꯥꯝꯅ ꯅꯨꯡꯁꯤꯕꯤꯗꯅ, ꯑꯌꯥꯕ ꯄꯤꯕꯤꯗꯨꯅ ꯊꯥꯒꯠꯄꯤꯔꯛꯇꯅ, ꯃꯤꯌꯥꯝꯗꯨꯗ ꯑꯣꯟꯁꯤꯜꯂꯒ ꯎꯅꯕ ꯌꯥꯅꯤꯒ ꯌꯥꯔꯣꯏꯒ ꯇꯧꯔꯤꯕ ꯃꯤꯗꯨꯗꯤ ꯃꯁꯥꯒꯤ ꯃꯊꯧ ꯇꯧꯕꯤꯃꯜ ꯃꯁꯛ ꯈꯪꯗꯕ ꯃꯤ ꯍꯥꯏꯗꯨꯅꯤ꯫ ꯑꯗ ꯇꯣꯝꯊꯤꯟꯒꯤ ꯊꯕꯛꯇꯨꯗꯤ ꯀꯃꯥꯏꯅ ꯇꯧꯔꯦ? ꯁꯦꯂꯦꯛꯁꯟ ꯇꯧꯔꯦ, ꯇꯥꯃꯣ꯫ ꯃꯗꯨꯒꯤ ꯍꯔꯥꯎꯃꯟꯗꯅ ꯏꯟꯖꯥꯡ ꯅꯥꯄꯤꯒ ꯄꯨꯔ ꯂꯥꯛꯏꯅꯦ, ꯇꯥꯃꯣ꯫ ꯑꯣ, ꯐꯔꯦ, ꯐꯔꯦ, ꯐꯔꯦ꯫ ꯁꯦꯟ ꯁꯤꯀꯤ ꯇꯤꯡꯗꯅ ꯏꯆꯥꯅ ꯆꯦꯟ ꯆꯣꯡꯗꯅ ꯍꯣꯠꯅꯖꯔꯒ ꯃꯥꯏ ꯄꯥꯛꯄꯁꯤ ꯑꯃꯨꯛ ꯄꯦꯟꯖꯕ ꯂꯩꯇ꯭ꯔꯦ꯫ ꯁꯨꯃꯥꯏꯅ ꯁꯦꯟꯖꯥ ꯊꯨꯝꯖꯥ ꯂꯩꯇꯅ ꯊꯕꯛ ꯈꯨꯗꯤꯡꯃꯛ ꯇꯧꯅꯔꯗꯤ ꯑꯩꯈꯣꯏꯒꯤ ꯂꯝꯗꯝꯁꯦ ꯆꯥꯎꯈꯠꯄ ꯂꯝꯗꯝ ꯁꯣꯏ ꯑꯣꯏꯔꯅꯤ꯫ ꯅꯃꯥꯛꯅ ꯁꯛꯈꯤꯕ ꯋꯥꯁꯛꯇꯤ ꯊꯕꯛ ꯑꯣꯏꯅ ꯄꯥꯡꯊꯣꯛꯀꯅꯤ, ꯃꯥꯃꯥ꯫ ꯃꯃꯥꯡꯗ ꯚꯣꯠ ꯀꯥꯈꯤꯕ MLA ꯃꯤꯅꯤꯁꯇꯔꯁꯤꯡꯅ ꯃꯣꯏꯅ ꯁꯛꯈꯤꯕ ꯋꯥꯁꯛꯁꯤꯡꯗꯨꯗꯤ ꯑꯃꯠꯇ ꯉꯥꯛꯈꯤꯗꯦ꯫ ꯚꯣꯠ ꯀꯥꯅꯅꯕꯒꯤ ꯃꯤꯅꯝꯕ ꯋꯥꯁꯛ ꯉꯥꯛꯇ ꯑꯣꯏ ꯂꯩꯔꯝꯃꯦ꯫ ꯃꯗꯨꯒꯤ ꯃꯍꯩ ꯂꯦꯝꯅ ꯃꯥꯡꯉꯣꯏ꯫ ꯍꯧꯖꯤꯛ ꯐꯪꯅꯕ ꯍꯧꯔꯦꯗꯅ꯫ ꯂꯦꯝꯅ ꯊꯥꯔꯣꯏ꯫ ꯑꯦꯛꯁꯟ ꯌꯦꯡꯕꯤꯌꯨ꯫ ꯋꯥꯍꯩꯁꯤꯡꯁꯦ ꯅꯃꯥꯛꯅ ꯊꯕꯛ ꯑꯣꯏꯅ ꯎꯠꯆꯔꯝꯒꯦ, ꯃꯥꯃ꯫ ꯃꯪꯒꯣꯜ ꯑꯣꯏꯌꯨ ꯏꯕꯨꯡꯉꯣ, ꯃꯪꯒꯣꯜ ꯑꯣꯏꯌꯨ꯫ ꯑꯩꯈꯣꯏ ꯀꯦꯟꯗ꯭ꯔꯁꯤꯒꯤ ꯌꯨꯠꯁꯤꯡꯅ ꯑꯅꯧꯕ ꯂꯥꯡꯑꯣꯟꯒꯤ ꯃꯤꯈꯜ ꯍꯥꯏꯕ ꯊꯤꯝ ꯑꯁꯤꯗ ꯃꯥꯁ ꯀꯦꯝꯄꯦꯟ ꯆꯠꯊꯗꯨꯅ ꯃꯇꯝ ꯁꯥꯡꯅ ꯄꯪꯊꯗꯅ ꯂꯩꯔꯝꯃꯕ ꯃꯤꯌꯥꯝꯕꯨ ꯃꯤꯠ ꯄꯥꯡꯍꯟꯗꯨꯅ ꯑꯅꯧꯕ ꯂꯩꯉꯥꯛ ꯑꯃ ꯁꯦꯝꯕꯗ ꯑꯆꯧꯕ ꯊꯧꯗꯥꯡ ꯂꯧꯕꯤꯕꯒꯤꯗꯃꯛꯇ ꯀꯦꯟꯗ꯭ꯔꯁꯤꯒꯤ ꯌꯨꯠꯁꯤꯡꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯚꯣꯇꯔ 27,000 ꯂꯩꯕ ꯑꯩꯈꯣꯏꯒꯤ ꯀꯦꯟꯗ꯭ꯔꯁꯤꯗ ꯍꯟꯗꯛꯀꯤ ꯃꯤꯈꯜ ꯑꯗꯨꯗ ꯑꯩꯈꯣꯏ ꯃꯌꯥꯝꯅ ꯃꯤꯔꯦꯞ ꯑꯣꯏꯅ ꯄꯨꯊꯣꯛꯆꯕ ꯑꯩꯒꯤ ꯃꯔꯨꯞ ꯋꯥꯏꯈꯣꯝ ꯃꯉꯥꯜ ꯁꯅꯥꯅ ꯃꯍꯥꯛꯀꯤ ꯂꯝꯕꯥ ꯑꯣꯏꯔꯤꯕ ꯍꯥꯟꯅꯒꯤ ꯁꯤꯇꯤꯡ MLAꯗꯒꯤ ꯚꯣꯇꯔ 20,000 ꯍꯦꯟꯗꯨꯅ ꯃꯥꯏ ꯄꯥꯛꯄ ꯍꯥꯏꯕꯁꯦ ꯂꯩꯕꯥꯛ ꯃꯤꯌꯥꯝꯁꯦ ꯃꯤꯀꯞ ꯊꯣꯛꯑꯦ ꯍꯥꯏꯕꯒꯤ ꯈꯨꯗꯝ ꯑꯃꯅꯤ꯫ ꯚꯣꯇꯔꯁꯤꯡꯗ ꯁꯦꯜ ꯑꯃꯠꯇ ꯌꯦꯟꯖꯈꯤꯗꯦ꯫ ꯚꯣꯇꯔꯁꯤꯡꯅ ꯑꯉꯝ ꯑꯉꯝꯕ ꯃꯇꯦꯡ ꯄꯥꯡꯅꯔꯛꯈꯤꯕ ꯉꯥꯛꯇꯅꯤ꯫ ꯍꯧꯖꯤꯛ ꯃꯤꯅꯤꯁꯇꯔ ꯑꯣꯏꯔꯕ ꯏꯀꯥꯏ ꯈꯨꯝꯅꯖꯔꯕ ꯑꯩꯒꯤ ꯃꯔꯨꯞ ꯃꯉꯥꯜ ꯁꯅꯥꯅ ꯑꯩꯈꯣꯏ ꯀꯦꯟꯗ꯭ꯔꯁꯤꯈꯛ ꯅꯠꯇꯅ ꯃꯅꯤꯄꯨꯔ ꯄꯨꯝꯕꯒꯤ ꯃꯤꯌꯥꯝꯅ ꯇꯔꯥꯝꯅ ꯑꯣꯛꯄꯒꯤ ꯊꯧꯔꯝ ꯂꯦꯞꯇꯅ ꯆꯠꯊꯔꯤ꯫ ꯃꯁꯤꯃꯛ ꯃꯍꯥꯛꯅ ꯑꯇꯦꯟꯕ ꯃꯇꯝ ꯈꯔꯁꯤꯗ ꯂꯧꯔꯛꯏꯕ ꯊꯧꯗꯥꯡꯁꯤꯡꯕꯨ ꯄꯦꯟꯕꯤꯕꯒꯤꯅꯤ꯫ ꯍꯧꯖꯤꯛ ꯂꯩꯉꯥꯛꯀꯤ ꯊꯕꯛ ꯑꯃ ꯇꯧꯕ ꯃꯇꯝꯗ ꯁꯦꯟꯖꯥ ꯊꯨꯝꯖꯥ ꯂꯩꯔꯝꯕ ꯑꯗꯨ ꯃꯨꯠꯄ ꯍꯧꯔꯦ꯫ ꯏꯁꯥꯒꯤ ꯂꯝꯗꯝ ꯏꯁꯥꯅ ꯉꯥꯛꯆꯒꯗꯕꯅꯤ꯫ ꯁꯦꯟꯇꯔꯒꯤ ꯌꯥꯊꯪ ꯉꯥꯏꯕꯒꯤ ꯃꯊꯧ ꯇꯥꯗꯦ꯫ ꯗꯦꯜꯂꯤꯒꯤ ꯃꯈꯥꯗ ꯑꯩꯈꯣꯏ ꯂꯩꯒꯗꯕ ꯅꯠꯇꯦ ꯍꯥꯏꯕꯒꯤ ꯋꯥꯈꯜꯂꯣꯟ ꯑꯗꯨꯗ ꯄꯥꯡꯊꯣꯔꯛꯄ ꯊꯕꯛ ꯈꯨꯗꯤꯡ ꯑꯩꯈꯣꯏ ꯃꯌꯥꯝꯅ ꯁꯧꯒꯠꯐꯝ ꯊꯣꯛꯏ꯫ ꯑꯃꯗꯤ ꯃꯥꯏ ꯄꯥꯛꯄꯁꯨ ꯑꯣꯏꯔꯁꯅꯨ ꯍꯥꯏꯔꯒ ꯑꯩ ꯃꯇꯥꯡꯁꯤꯗ ꯇꯦꯟꯁꯤꯟꯖꯔꯤ꯫ ꯂꯩꯀꯥꯏꯁꯤꯒꯤ ꯀ꯭ꯂꯕꯀꯤ ꯄ꯭ꯔꯁꯤꯗꯦꯟꯅ ꯑꯣꯅꯔꯦꯕꯜ ꯃꯤꯅꯤꯁꯇꯔꯕꯨ ꯑꯣꯛꯄꯒꯤ ꯊꯧꯔꯝ ꯑꯁꯤꯗ ꯃꯃꯜ ꯌꯥꯝꯃꯕ ꯋꯥꯍꯩ ꯈꯔ ꯊꯝꯕꯤꯔꯝꯕꯒꯤꯗꯃꯛꯇ ꯊꯥꯒꯠꯄ ꯐꯣꯡꯗꯣꯛꯆꯔꯤ꯫ ꯃꯊꯪꯁꯤꯗꯤ ꯂꯩꯀꯥꯏꯁꯤꯒꯤ ꯃꯩꯔꯥ ꯄꯥꯏꯕꯤꯒꯤ ꯁꯦꯀ꯭ꯔꯦꯇꯔꯤ ꯑꯣꯏꯕꯤꯔꯤꯕ ꯏꯗꯣꯝꯆꯥ ꯂꯩꯃꯕꯨ ꯄꯨꯛꯅꯤꯡꯒꯤ ꯑꯣꯏꯕ ꯋꯥꯍꯩ ꯈꯔ ꯊꯝꯕꯤꯅꯕꯒꯤꯗꯃꯛꯇ ꯅꯣꯂꯨꯛꯅ ꯅꯤꯡꯁꯤꯡꯖꯔꯤ꯫ ꯑꯍꯥꯟꯕꯃꯛꯇꯗ ꯂꯩꯀꯥꯏ ꯑꯁꯤꯕꯨ ꯀꯣꯟꯕꯤꯔꯤꯕ ꯏꯕꯨꯙꯧ ꯏꯕꯦꯟꯙꯧꯕꯨ ꯄꯨꯛꯅꯤꯡꯗ ꯊꯥꯒꯣꯟꯅꯖꯔꯒ, ꯃꯌꯥꯏ ꯇꯥꯡꯕꯟꯗ ꯂꯦꯡꯁꯤꯟꯕꯤꯔꯤꯕ ꯄꯨꯝꯅꯃꯛꯄꯨ ꯁꯨꯞꯆꯤꯟꯖꯔꯒ ꯏꯀꯥꯏ ꯈꯨꯝꯅꯕ ꯎꯠꯆꯔꯤ꯫ ꯃꯌꯥꯝ ꯄꯨꯝꯅꯃꯛꯄꯨꯁꯨ ꯏꯀꯥꯏ ꯈꯨꯝꯅꯕ ꯎꯠꯆꯔꯤ, ꯈꯨꯔꯨꯝꯖꯔꯤ꯫ ꯑꯅꯧꯕ ꯂꯩꯉꯥꯛ ꯑꯃꯒꯤꯗꯃꯛ ꯃꯤꯌꯥꯝꯅ ꯊꯥꯒꯠꯆꯔꯤꯕ ꯑꯣꯅꯔꯦꯕꯜ ꯃꯤꯅꯤꯁꯇꯔ ꯏꯆꯥ ꯃꯉꯥꯜ ꯁꯅꯥ, ꯑꯩꯒꯤ ꯄꯨꯛꯅꯤꯡꯗ ꯃꯇꯤꯛ ꯆꯥꯕ ꯃꯤꯔꯦꯞ ꯑꯃꯅꯤ ꯈꯟꯖꯩ꯫ ꯏꯆꯥꯒꯤ ꯃꯇꯧꯕꯨ ꯂꯝꯗꯝꯁꯤꯗ ꯂꯩꯉꯥꯛ ꯄꯥꯏꯕꯗ ꯌꯥꯎꯕꯤꯔꯤꯕ ꯃꯌꯥꯝꯅ ꯇꯝꯖꯕ ꯑꯣꯏꯔꯁꯅꯨ꯫ ꯏꯆꯥ ꯃꯉꯥꯜ ꯁꯅꯥꯒꯨꯝꯕ ꯃꯤꯔꯦꯞ ꯉꯥꯛꯇ ꯑꯣꯏꯔꯕ ꯃꯇꯝꯗ ꯑꯩꯈꯣꯏꯒꯤ ꯂꯝꯗꯝꯁꯦ ꯌꯥꯝꯅ ꯆꯥꯎꯈꯠꯄ ꯑꯣꯏꯕꯇ ꯅꯠꯇꯅ ꯐꯨꯔꯨꯞ ꯑꯃꯠꯇꯅ ꯂꯩꯕꯥꯛꯁꯤꯕꯨ ꯊꯨꯒꯥꯏꯅꯕ ꯍꯣꯠꯅꯔꯛꯄ ꯉꯝꯃꯣꯏ ꯍꯥꯏꯖꯅꯤꯡꯏ꯫ ꯑꯩ ꯋꯥꯍꯩ ꯈꯔ ꯍꯥꯏꯖꯔꯛꯀꯦ, ꯃꯌꯥꯝꯅ ꯑꯃꯨꯛꯇ ꯈꯨꯝꯕꯤꯔꯛꯑꯣ꯫ ꯏꯁꯥꯒꯤ ꯏꯔꯝꯗꯝ ꯏꯁꯥꯅ ꯑꯅꯧꯕ ꯂꯩꯉꯥꯛꯀꯤꯗꯃꯛ ꯃꯉꯥꯜ ꯁꯅꯥꯒꯨꯝꯕ ꯃꯤꯔꯦꯞ, ꯃꯁꯥꯒꯤ ꯑꯣꯏꯖꯕ ꯊꯥꯗꯣꯛꯇꯨꯅ ꯂꯩꯕꯥꯛꯀꯤꯗꯃꯛ ꯀꯠꯊꯣꯛꯄ ꯃꯉꯥꯜ ꯁꯅꯥꯅ꯫